ꯅꯍꯥꯟꯗꯒꯤ, ꯃꯃꯥꯡꯗꯒꯤ ꯂꯥꯟ ꯍꯧꯔꯛꯄꯗꯒꯤ ꯄꯨꯟꯁꯤ ꯄꯨꯟꯁꯤ ꯂꯥꯎꯋꯦꯕ꯫ ꯈꯨꯠꯂꯛꯄꯤꯁꯤ ꯀꯅꯥꯅꯣ ꯍꯥꯏꯕꯗ ꯁꯔꯀꯥꯔ ꯑꯣꯏꯔꯝꯃꯦꯕ꯫ ꯑꯩꯈꯣꯏꯒꯤ ꯂꯩꯕꯥꯛꯁꯤꯗ ꯑꯩꯈꯣꯏꯒꯤ ꯑꯣꯏꯕ ꯌꯨꯠꯀꯤ ꯑꯣꯏꯕ ꯃꯤꯐꯝ ꯑꯃ ꯄꯥꯡꯊꯣꯛꯆꯒꯦ ꯍꯥꯏꯕꯗ ꯊꯤꯡꯕꯁꯦ, ꯁꯤ ꯃꯁꯤ ꯑꯝꯇꯪ ꯑꯩꯈꯣꯏꯒꯤ ꯑꯣꯏꯅꯗꯤ ꯊꯝꯁ ꯑꯞ ꯌꯥꯔꯦ꯫ ꯃꯌꯥꯝꯅ ꯍꯦꯛ ꯄꯨꯟꯁꯤꯅ ꯍꯦꯛ ꯍꯥꯏꯔꯛꯄ ꯅꯨꯃꯤꯠꯇꯣ ꯑꯩꯈꯣꯏꯒꯤ ꯑꯣꯔꯒꯅꯥꯏꯖꯦꯁꯟꯒꯤ ꯃꯤꯡ ꯂꯧꯊꯣꯛꯆꯔꯦ ꯍꯥꯏꯕꯁꯦ ꯁꯤꯗ ꯃꯌꯥꯝꯗ ꯑꯩ ꯗꯤꯀ꯭ꯂꯦꯌꯔ ꯇꯧꯖꯩ꯫ ꯏꯟꯗꯤꯌꯥ ꯒꯣꯔꯃꯦꯟꯅ ꯀꯔꯤ ꯄꯣꯂꯤꯁꯤ ꯁꯤꯜꯂꯤ ꯍꯥꯏꯁꯦ ꯑꯩꯈꯣꯏ ꯄ꯭ꯔꯖꯥ ꯃꯤꯌꯥꯝꯅ ꯃꯤꯀꯞ ꯊꯣꯛꯐꯝ ꯊꯣꯛꯏ, ꯈꯪꯐꯝ ꯊꯣꯛꯏ꯫ ꯑꯩꯈꯣꯏ ꯃꯅꯤꯄꯨꯔꯗ ꯑꯩꯈꯣꯏ ꯁꯨꯃꯥꯏꯅ ꯂꯩꯉꯥꯛꯄ ꯉꯝꯗ꯭ꯔꯦ, ꯑꯗꯨꯅ ꯑꯩꯈꯣꯏ ꯍꯜꯂꯔꯣꯏ꯫ ꯃꯣꯏꯅ ꯁꯤꯅ ꯂꯥꯟꯁꯤ ꯂꯣꯏꯁꯤꯟꯈ꯭ꯔꯦ ꯍꯥꯏꯕ ꯀꯥꯟꯗ ꯃꯣꯏꯁꯤ ꯁꯦꯟꯇꯔꯅ ꯐꯨꯔꯛꯀꯗ꯭ꯔꯣ? ꯕꯤꯔꯦꯟꯒꯤ ꯄꯋꯥꯔ ꯄꯥꯏꯗ꯭ꯔꯕꯅꯤꯀꯣ꯫ ꯃꯤꯅꯤꯁꯇꯔ 12ꯗꯨꯒꯤ ꯄꯋꯥꯔ ꯂꯩꯇ꯭ꯔꯕꯅꯤ꯫ MLA ꯂꯩꯔꯤꯕꯁꯤꯡꯁꯦ ꯃꯃꯤꯡ ꯉꯥꯛꯇꯅꯤ꯫ ꯑꯗꯨꯅ ꯃꯈꯣꯏ ꯀꯔꯤꯝꯇ ꯉꯝꯗ꯭ꯔꯕꯅꯤ꯫ ꯃꯆꯥꯁꯤꯡ ꯑꯩꯈꯣꯏꯅ ꯋꯥꯍꯪ ꯈꯔ ꯁꯦꯝꯖꯩ꯫ ꯑꯩꯈꯣꯏꯒꯤ ꯂꯥꯛꯄꯤꯔꯤꯕ ꯂꯨꯞꯁꯤꯡ ꯑꯃꯗꯤ ꯑꯩꯈꯣꯏꯒꯤ ꯔꯤꯄ꯭ꯔꯖꯦꯟꯇꯦꯇꯤꯚꯁꯤꯡꯗ ꯑꯩꯈꯣꯏꯅ ꯋꯥꯍꯪ ꯈꯔ ꯍꯪꯖꯒꯦꯅ ꯑꯩꯈꯣꯏꯅ ꯊꯤꯖꯤꯜꯂꯨꯕ, ꯈꯪꯖꯔꯨꯕ ꯃꯌꯥꯝ ꯑꯩꯈꯣꯏ ꯈꯔ ꯊꯝꯖꯤꯟꯕ ꯋꯥꯍꯪꯁꯤꯡ ꯑꯃꯇꯪ ꯊꯝꯖꯒꯦ꯫ ꯑꯗꯨꯒ ꯑꯍꯜ ꯂꯃꯟꯅ ꯇꯥꯛꯄꯤꯔꯛꯄ ꯂꯧꯁꯤꯡ ꯑꯣꯏꯕ ꯌꯥꯕ, ꯊꯧꯅꯥ ꯑꯣꯏꯕ ꯌꯥꯕ ꯑꯝꯇꯪ ꯇꯥꯟꯅꯕꯤꯔꯒ ꯑꯩꯈꯣꯏꯗ ꯇꯥꯛꯄꯤꯔꯝꯃꯨ, ꯑꯗꯨꯒ ꯋꯥꯈꯜ ꯂꯧꯁꯤꯡ ꯄꯤꯅꯕꯤꯔꯝꯃꯨ ꯍꯥꯏꯕꯁꯤ ꯑꯃꯇꯪ ꯊꯝꯖꯒꯦ꯫ ꯂꯥꯛꯄ ꯅꯍꯥꯔꯣꯜ ꯑꯍꯜ ꯂꯃꯟꯁꯤꯡ, ꯈꯨꯠꯂꯥꯏꯕꯁꯤꯡ ꯑꯃꯗꯤ CSO ꯄꯨꯝꯅꯃꯛꯀꯤ ꯊꯧꯃꯤ ꯄꯨꯝꯅꯃꯛꯄꯨ ꯑꯍꯥꯟꯕꯃꯛꯇꯗ ꯑꯩꯈꯣꯏꯅ ꯉꯁꯤ ꯇꯧꯒꯗꯕ ꯏꯊꯧꯗꯥꯡ ꯑꯁꯤ ꯇꯁꯦꯡꯅꯃꯛ ꯇꯥꯒꯗꯕꯅ ꯇꯥꯕꯤꯗ꯭ꯔꯦ, ꯎꯒꯗꯕꯅ ꯎꯕꯤꯗ꯭ꯔꯦ꯫ ꯑꯩꯈꯣꯏ ꯍꯧꯖꯤꯛ ꯀꯔꯤ ꯇꯧꯕ ꯃꯊꯧ ꯇꯥꯏ? ꯑꯩꯈꯣꯏ ꯀꯔꯤ ꯇꯧꯒꯅꯤ? COS ꯃꯌꯥꯝ, ꯑꯗꯒꯤ ꯐꯟꯇꯦꯟꯁ ꯃꯌꯥꯝ, ꯑꯣꯔꯒꯅꯥꯏꯖꯦꯁꯟ ꯃꯌꯥꯝ, ꯑꯃꯅ ꯑꯃ, ꯑꯃꯅ ꯑꯃ, ꯑꯃꯅ ꯑꯃ꯫ ꯀꯨꯀꯤꯅ ꯉꯁꯤ ꯇꯧꯔꯤꯕ ꯂꯥꯟꯁꯦ ꯀꯅꯥꯒꯤ ꯃꯐꯝꯗꯅꯣꯕ? ꯑꯩꯈꯣꯏ ꯃꯩꯇꯩꯗ ꯅꯠꯇ꯭ꯔꯥ? ꯃꯩꯇꯩꯗꯒꯤ ꯑꯃꯨꯛ ꯃꯊꯪ ꯃꯊꯪ ꯀꯨꯀꯤꯁꯦ ꯀꯔꯝꯕ ꯀꯨꯀꯤꯅꯣ? ꯕꯔꯃꯥꯗꯒꯤ ꯃ꯭ꯌꯥꯟꯃꯥꯔꯒ ꯇꯧꯅꯔꯒ ꯂꯥꯛꯄ, ꯕꯪꯒ꯭ꯂꯥꯗꯦꯁꯇ ꯂꯥꯛꯄ, ꯑꯔꯨꯅꯥꯆꯜꯗ ꯂꯥꯛꯄ, ꯏꯟꯗ꯭ꯔꯦꯟ ꯐꯪꯉꯤ ꯃꯣꯏ ꯇꯧꯕ ꯌꯥꯎꯏ ꯍꯥꯏꯗꯨꯅ꯫ ꯁꯤꯒꯨꯝꯕ ꯅꯥꯔꯀꯣ ꯇꯦꯔꯣꯔꯤꯁꯁꯤꯡꯁꯦ ꯁꯤꯒꯤ ꯏꯟꯗꯤꯌꯥ ꯒꯣꯔꯃꯦꯟꯅ ꯈꯪꯒꯗꯕꯅꯦꯕ꯫ ꯏꯟꯗꯤꯌꯥ ꯒꯣꯔꯃꯦꯟꯗ ꯑꯦꯇꯦꯛ ꯇꯧꯔꯛꯄ ꯄꯣꯠꯅꯤ ꯍꯥꯏꯕꯁꯦ ꯃꯣꯏꯅ ꯈꯪꯖꯒꯗꯕꯅꯤ꯫ ꯑꯗꯨ ꯈꯪꯗꯅ ꯂꯩꯊꯣꯛ ꯇꯥꯔꯗꯤ ꯏꯟꯗꯤꯌꯥ ꯒꯣꯔꯃꯦꯟꯅ ꯀꯔꯤ ꯄꯣꯂꯤꯁꯤ ꯁꯤꯜꯂꯤ ꯍꯥꯏꯁꯦ ꯑꯩꯈꯣꯏ ꯄ꯭ꯔꯖꯥ ꯃꯤꯌꯥꯝꯅ ꯃꯤꯀꯞ ꯊꯣꯛꯐꯝ ꯊꯣꯛꯏ, ꯈꯪꯐꯝ ꯊꯣꯛꯏ꯫ ꯑꯗꯨꯒ ꯑꯩꯈꯣꯏꯒꯤ ꯂꯩꯕꯥꯛꯁꯤꯗ ꯑꯩꯈꯣꯏꯒꯤ ꯑꯣꯏꯕ ꯌꯨꯠꯀꯤ ꯑꯣꯏꯕ ꯃꯤꯐꯝ ꯑꯃ ꯄꯥꯡꯊꯣꯛꯆꯒꯦ ꯍꯥꯏꯕꯗ ꯊꯤꯡꯕꯁꯦ, ꯁꯤ ꯏꯃꯣꯁꯟ ꯈꯤꯇꯪ ꯑꯣꯏ꯫ ꯂꯩꯕꯥꯛꯀꯤ ꯐꯪꯒꯦ ꯍꯥꯏꯕꯅꯦꯕ꯫ ꯁꯤꯗ ꯑꯩꯈꯣꯏ ꯀꯩꯅꯣ ꯇꯧꯕ ꯊꯤꯡꯕ ꯍꯥꯏꯁꯦ ꯏꯃꯣꯁꯅꯦꯜ ꯈꯤꯇꯪ ꯑꯣꯏ꯫ ꯉꯁꯤ ꯂꯝꯗꯝꯁꯤꯗ ꯍꯣꯔꯤꯕꯁꯤꯡꯁꯦ, ꯁꯤꯒꯤ ꯑꯍꯣꯕ ꯃꯌꯥꯝꯁꯤꯅ, ꯑꯁꯣꯟꯕ ꯃꯌꯥꯝꯁꯤꯅ, ꯄ꯭ꯂꯁ ꯂꯩꯉꯥꯛꯀꯤ ꯑꯁꯣꯟꯕꯁꯤꯅ ꯃꯔꯝ ꯑꯣꯏꯔꯀꯥꯟꯗ ꯀꯅꯥ ꯀꯅꯥꯒꯨꯝꯕꯅ ꯐꯨꯔꯨꯞꯁꯤꯗ ꯍꯦꯛ ꯍꯦꯛ ꯅꯤꯡꯊꯧꯅꯕ ꯇꯧꯔꯛꯄꯒꯤ ꯑꯆꯧꯕ ꯃꯔꯝ ꯑꯣꯏ꯫ ꯑꯗꯨꯅ ꯑꯩꯈꯣꯏ ꯂꯣꯏꯅ ꯚꯥꯞ ꯇꯥꯃꯤꯟꯅꯕ ꯃꯊꯧ ꯇꯥꯏ꯫ ꯅꯨꯡꯉꯥꯏꯅꯗꯕ, ꯁꯥꯎꯅꯕ, ꯌꯦꯛꯅꯕ ꯑꯗꯨ ꯑꯗꯥ ꯊꯝꯗꯅ ꯂꯝꯗꯝꯁꯤꯗ ꯂꯩꯔꯤꯕ ꯐꯨꯔꯨꯞ ꯈꯨꯗꯤꯡꯃꯛꯅ ꯏꯔꯝꯗꯝ ꯑꯁꯤꯕꯨ, ꯏꯔꯩꯕꯥꯛ ꯑꯁꯤꯕꯨ, ꯁ꯭ꯇꯦꯠ ꯑꯁꯤꯕꯨ ꯀꯟꯕꯒꯤ ꯆꯞ ꯃꯥꯟꯅꯕ ꯗꯥꯏꯇꯗꯣ ꯂꯧꯃꯤꯟꯅꯕ ꯃꯊꯧ ꯇꯥꯏ꯫ ꯅꯆꯥꯁꯤꯡꯅ ꯄꯥꯝꯖꯩꯁꯦ, ꯉꯁꯤꯗꯤ ꯁꯨꯃꯥꯏꯅ ꯇꯧꯗꯅ, ꯐꯣꯛꯁꯀ ꯁꯨꯃꯥꯏꯅ ꯇꯧꯗꯅ, ꯑꯃꯨꯕꯒ ꯁꯨꯃꯥꯏꯅ ꯇꯧꯗꯅ, ꯑꯅꯤ ꯑꯃꯗꯤ ꯁꯨꯃꯥꯏꯅ ꯄꯨꯟꯕꯁꯤꯗ ꯁꯨꯃꯥꯏꯅ ꯑꯁꯤ ꯅꯨꯃꯤꯠꯇ ꯋꯥꯔꯦꯞ ꯂꯧꯕꯁꯨ ꯌꯥꯔꯦ, ꯑꯃꯨꯛ ꯌꯥꯎꯁꯜꯂꯦ, ꯑꯗꯨ ꯇꯧꯔꯦ ꯍꯥꯏꯕꯗꯨꯅꯦ ꯇꯥꯕ ꯄꯥꯝꯖꯩꯁꯦ꯫ ꯑꯗꯨ ꯆꯠꯄꯤꯒꯅꯨ ꯍꯥꯏꯕꯗꯤ ꯊꯝꯖꯒꯦ꯫ ꯃꯊꯪꯗ ꯃꯤꯅꯤꯠ 5ꯅꯤ ꯍꯦꯟꯅ ꯁꯥꯡꯅ ꯉꯥꯡꯕꯤꯒꯅꯨ꯫ ꯆꯤꯐ ꯃꯤꯅꯤꯁꯇꯔꯁꯦ ꯁꯤꯅ ꯑꯁꯦꯡꯕ ꯋꯥꯔꯦꯞ ꯑꯃ ꯂꯧꯍꯟꯒꯗꯕꯅꯤ꯫ ꯑꯩ ꯌꯥꯝꯅꯗꯤ ꯀꯣꯏꯊꯣꯛꯑꯣꯏ, ꯂꯥꯟꯒꯦ ꯑꯗꯨꯒꯤ ꯍꯥꯏꯇꯥꯔꯦ ꯍꯥꯏꯕꯅꯤꯅ ꯆꯤꯐ ꯃꯤꯅꯤꯁꯇꯔꯅ ꯂꯣꯏ ꯇꯧꯕ ꯉꯝꯃꯤ, ꯂꯣꯏꯅ ꯉꯝꯃꯦꯕ꯫ ꯑꯩꯈꯣꯏ ꯃꯅꯤꯄꯨꯔꯗ ꯑꯩꯈꯣꯏ ꯁꯨꯃꯥꯏꯅ ꯂꯩꯉꯥꯛꯄ ꯉꯝꯗ꯭ꯔꯦ, ꯑꯗꯨꯅ ꯑꯩꯈꯣꯏ ꯍꯜꯂꯔꯣꯏ꯫ ꯃꯣꯏꯅ ꯁꯤꯅ ꯂꯥꯟꯁꯤ ꯂꯣꯏꯁꯤꯟꯈ꯭ꯔꯦ ꯍꯥꯏꯕ ꯀꯥꯟꯗ ꯃꯣꯏꯁꯤ ꯁꯦꯟꯇꯔꯅ ꯐꯨꯔꯛꯀꯗ꯭ꯔꯥ? 12 ꯄꯨꯟꯅ ꯍꯧꯖꯤꯛ ꯂꯩꯔꯤꯕ ꯑꯦꯁꯦꯝꯕ꯭ꯂꯤꯁꯦ ꯃꯁꯤ ꯂꯩꯇ꯭ꯔꯕꯅꯤꯀꯣ, ꯕꯤꯔꯦꯟꯒꯤ ꯄꯋꯥꯔ ꯄꯥꯏꯗ꯭ꯔꯕꯅꯤꯀꯣ, ꯃꯤꯅꯤꯁꯇꯔ 12ꯗꯨꯒꯤ ꯄꯋꯥꯔ ꯂꯩꯇ꯭ꯔꯕꯅꯤ, MLA ꯂꯩꯔꯤꯕꯁꯤꯡꯁꯦ ꯃꯃꯤꯡ ꯉꯥꯛꯇꯅꯤ꯫ ꯑꯗꯨꯅ ꯃꯈꯣꯏ ꯀꯔꯤꯝꯇ ꯉꯝꯗ꯭ꯔꯕꯅꯤ꯫ ꯑꯩꯈꯣꯏ ꯃꯈꯣꯏꯕꯨ ꯈꯔ ꯆꯩꯕꯒꯤ ꯃꯍꯨꯠꯇꯅꯦ ꯃꯈꯣꯏꯁꯤ ꯑꯗꯨꯝ ꯅꯨꯡꯁꯤꯅ ꯑꯗꯨꯝ ꯂꯣꯏꯅꯔꯁꯦ ꯍꯥꯏꯕꯗꯨꯃ ꯊꯝꯖꯒꯦ꯫ ꯃꯔꯝꯗꯤ they don't have any power. ꯃꯥꯅ ꯄꯥꯏꯒꯗꯕ ꯉꯁꯥꯏꯒꯤ ꯀꯩꯅꯣꯗꯨꯕꯨ ꯄꯥꯏ ꯉꯝꯗ꯭ꯔꯤꯅꯦꯕ, ꯀꯨꯜꯗꯤꯞꯅ ꯄꯥꯏ ꯂꯩꯔꯤꯅꯦꯕ꯫ ꯉꯁꯥꯏꯒꯤ ꯃꯣꯏꯒꯤ ꯑꯥꯔꯃꯤ ꯃꯌꯥꯝꯒꯤ ꯄꯨꯜꯂꯤꯕ ꯑꯗꯨꯒꯨꯝꯂꯕ ꯌꯨꯅꯤꯐꯥꯏꯠ ꯀꯃꯥꯟꯒꯤ ꯆꯤꯌꯔꯃꯦꯟꯁꯤ ꯃꯥꯅ ꯑꯣꯏꯒꯗꯕꯅꯦ꯫ ꯁꯤꯗ ꯑꯗꯨꯝ ꯂꯣꯏꯔꯦ ꯁꯤꯗ ꯑꯩ ꯍꯥꯏꯔꯤꯁꯦ꯫ ꯁꯤꯗ IPS retire ꯑꯃ ꯂꯥꯛꯑꯒ ꯁꯤꯗ ꯄꯥꯏꯔꯤꯁꯤ ꯏꯀꯥꯏꯗ꯭ꯔꯣ ꯁꯤꯅꯤꯗ꯫ ꯑꯗꯨꯒ ꯑꯩꯅ ꯑꯔꯣꯏꯕ ꯑꯣꯏꯅ ꯍꯥꯏꯖꯅꯤꯡꯕꯗꯤ, ꯑꯩꯈꯣꯏ ꯉꯁꯥꯏ ꯄꯨꯟꯁꯤꯟꯁꯤ ꯍꯥꯏꯕꯗꯣ, ꯑꯩꯈꯣꯏꯒꯤ ꯑꯣꯏꯅꯗꯤ ꯊꯝꯁ ꯑꯞ ꯌꯥꯔꯦ, ꯃꯌꯥꯝꯅ ꯍꯦꯛ ꯄꯨꯟꯁꯤꯅ ꯍꯦꯛ ꯍꯥꯏꯔꯛꯄ ꯅꯨꯃꯤꯠꯇꯣ ꯑꯩꯈꯣꯏꯒꯤ ꯑꯣꯔꯒꯅꯥꯏꯖꯦꯁꯟꯒꯤ ꯃꯤꯡ ꯂꯧꯊꯣꯛꯆꯔꯦ ꯍꯥꯏꯕꯁꯦ ꯁꯤꯗ ꯃꯌꯥꯝꯗ ꯑꯩ ꯗꯤꯀ꯭ꯂꯦꯌꯔ ꯇꯧꯖꯔꯦ꯫ ꯁꯤꯅ ꯀꯩꯅꯣꯝꯇꯪ ꯍꯥꯏꯅꯤꯡꯕ ꯑꯃ ꯄꯣꯛꯂꯛꯑꯦ ꯃꯣꯏꯅ ꯇꯧꯔꯛꯏꯕ ꯃꯑꯣꯡꯁꯤꯗꯗꯤ꯫ ꯑꯩꯈꯣꯏꯅꯗꯤ ꯅꯍꯥꯟꯗꯒꯤ, ꯃꯃꯥꯡꯗꯒꯤ ꯂꯥꯟ ꯍꯧꯔꯛꯄꯗꯒꯤ ꯄꯨꯟꯁꯤ ꯄꯨꯟꯁꯤ ꯂꯥꯎꯋꯦꯕ꯫ ꯐꯨꯔꯦꯟꯕꯤꯁꯤ ꯀꯅꯥꯅꯣ ꯍꯥꯏꯕꯗ ꯁꯔꯀꯥꯔ ꯑꯣꯏꯔꯝꯃꯦꯕ꯫ ꯀꯩꯒꯤꯅꯣ ꯍꯥꯏꯕꯗꯤ ꯃꯤꯑꯣꯏꯕꯁꯤ ꯄꯨꯟꯁꯤꯟꯅꯔꯒ, ꯇꯥꯁꯟꯃꯤꯟꯅꯔꯒ, ꯑꯩꯈꯣꯏ ꯃꯁꯦꯟ ꯀꯣꯛ ꯆꯨꯡꯁꯤꯟꯅꯔꯒ ꯋꯥꯍꯩ ꯐꯣꯡꯗꯣꯛꯀꯗꯕ ꯄꯣꯠꯇꯨꯕꯨ ꯃꯣꯏꯅ ꯀꯣꯏꯇꯥꯟ ꯇꯥꯟꯅꯅ ꯏꯟꯅꯔꯒꯗꯤ ꯃꯣꯏꯅ ꯅꯠꯇ꯭ꯔꯣ ꯃꯣꯏ ꯄꯨꯂꯞ ꯃꯌꯥꯝ ꯃꯥꯅꯦ꯫ ꯄꯤꯔꯣꯏꯁꯤ꯫ ꯑꯩꯈꯣꯏ ꯃꯃꯥ ꯂꯩꯔꯤ, ꯏꯆꯥ ꯂꯩꯔꯤ, ꯏꯄꯥ ꯏꯄꯨ ꯃꯌꯥꯝ ꯂꯩꯔꯤꯕꯅꯤꯅ ꯗꯔꯀꯥꯔ ꯀꯩꯝ ꯂꯩꯇꯦꯕ ꯑꯩꯈꯣꯏꯒꯤ꯫ ꯉꯁꯤꯒꯤ ꯆꯨꯡꯁꯟꯅꯗꯕꯗ, CSO ꯆꯨꯡꯁꯟꯅꯗꯕ, ꯄ꯭ꯔꯖꯥ ꯃꯌꯥꯝ ꯆꯨꯡꯁꯟꯅꯗꯕ ꯄꯣꯠꯁꯦ ꯁꯔꯀꯥꯔꯅꯅꯦ ꯍꯥꯏꯕꯁꯦ ꯉꯁꯤꯗꯤ ꯏꯚꯤꯗꯦꯟꯁ ꯂꯩꯔꯕꯅꯦꯕ꯫ ꯃꯤꯑꯣꯏꯕꯅꯤ, ꯗꯤꯃꯣꯀ꯭ꯔꯦꯁꯤꯅꯤ, ꯁꯤꯗꯩꯁꯤꯗ ꯑꯩꯈꯣꯏ ꯄ꯭ꯔꯖꯥ ꯃꯌꯥꯝꯅ ꯑꯅꯤꯡꯕ ꯑꯄꯥꯝꯕ ꯈꯔꯗ ꯄꯨꯟꯁꯤꯟꯅꯔꯒ ꯀꯩꯅꯣ ꯑꯃꯇꯪ, ꯄ꯭ꯔꯣꯒ꯭ꯔꯥꯝ ꯑꯃꯇꯪ, ꯃꯤꯇꯤꯡ ꯑꯃ ꯇꯧꯒꯦ ꯍꯥꯏꯕ ꯃꯇꯝꯗ ꯁꯤ ꯄꯨꯝꯅꯃꯛꯁꯦ ꯊꯥꯖꯤꯜꯂꯒ ꯀꯣꯏꯊꯤ ꯊꯤꯕ ꯌꯥꯕ ꯀꯩꯅꯣꯕ? ꯁꯤ ꯗꯤꯃꯣꯀ꯭ꯔꯦꯁꯤ ꯆꯥꯎꯈꯠꯂꯕ ꯀꯩꯅꯣ ꯇꯧꯕ? ꯏꯆꯥꯁꯤꯡꯁꯦ ꯊꯣꯛꯂꯛꯏꯕ ꯄꯣꯠꯁꯦ ꯉꯁꯤ ꯀꯔꯤꯒꯤꯅꯣ? ꯃꯁꯤ ꯄꯨꯝꯅꯃꯛꯁꯨ ꯎꯔꯨꯕꯗꯒꯤ ꯑꯩ ꯉꯁꯤ ꯇꯁꯦꯡꯅ ꯑꯩꯅ ꯍꯥꯟꯅ ꯍꯥꯏꯔꯝꯈꯤꯕ ꯄꯣꯠ ꯍꯥꯏꯕ ꯄꯨꯝꯅꯃꯛꯇꯣ ꯀꯥꯎꯔꯒ ꯑꯩꯅ ꯉꯁꯤ ꯀꯣꯛꯇ ꯑꯃ ꯂꯥꯛꯑꯦꯕ꯫ ꯉꯁꯤ ꯆꯨꯡꯁꯤꯟꯍꯟꯗꯕ ꯄ꯭ꯔꯖꯥ ꯑꯩꯈꯣꯏ ꯃꯩꯇꯩ ꯑꯣꯏꯔꯣ, ꯄꯥꯡꯒꯜ ꯑꯣꯏꯔꯣ, ꯅꯥꯒꯥ ꯑꯣꯏꯔꯣ, ꯑꯩꯈꯣꯏ ꯃꯌꯥꯝ ꯄꯨꯟꯁꯤꯟꯍꯟꯗꯕ ꯄꯣꯠꯁꯦ ꯃꯈꯣꯏꯅ ꯂꯣꯏ ꯊꯣꯟꯕ ꯑꯣꯏꯔꯝꯃꯦꯕ꯫ ꯃꯁꯤ ꯑꯆꯨꯝꯕ ꯄꯣꯠ ꯑꯣꯏꯔꯝꯃꯦ꯫ CSOꯗ ꯂꯩꯕ ꯑꯣꯏꯌꯨ, ꯅꯥꯒꯥꯁꯤꯡ ꯑꯣꯏꯌꯨ, ꯄꯥꯡꯒꯜꯁꯤꯡ ꯑꯣꯏꯌꯨ, ꯑꯩꯈꯣꯏ ꯄꯨꯝꯅꯃꯛ ꯑꯃꯨꯛꯇ ꯋꯥꯔꯧꯅꯔꯣꯏ ꯍꯥꯏꯕ ꯄꯣꯠꯁꯦ ꯉꯁꯤ ꯑꯩ ꯔꯤꯀ꯭ꯋꯦꯁ